ꯃꯅꯤꯄꯨꯔ ꯇꯣꯞ ꯆꯦꯅꯦꯜꯗꯒꯤ ꯚꯤꯗꯤꯑꯣ ꯑꯃꯗ ꯊꯥꯒꯠꯆꯒꯦ꯫ ꯉꯁꯤ ꯐꯣꯡꯕ ꯆꯦꯐꯣꯡꯗ ꯑꯣꯛꯇꯣꯕꯔꯒꯤ ꯇꯥꯡ 29ꯗ ꯄꯥꯟꯗꯝ: IMꯒꯤ ꯃꯔꯨꯑꯣꯏꯕ ꯃꯦꯝꯕꯔ 22 ꯌꯨꯅꯤꯐꯤꯀꯦꯁꯟꯗ ꯆꯪꯈ꯭ꯔꯦ꯫ ꯏꯟꯗꯣ ꯅꯥꯒꯥ ꯄꯤꯁ ꯇꯣꯛꯀꯤ ꯑꯔꯣꯏꯕ ꯇꯥꯡꯀꯛ ꯌꯧꯔꯝꯗꯥꯏ ꯆꯩꯔꯛꯇ NSCN IMꯒꯤ ꯃꯔꯨꯑꯣꯏꯕ ꯁꯦꯅꯤꯌꯔ ꯃꯦꯝꯕꯔ 22 NSCN IMꯒꯤ ꯐꯦꯛꯁꯟ ꯑꯣꯏꯔꯤꯕ NSCN ꯌꯨꯅꯤꯐꯤꯀꯦꯁꯟꯗ ꯆꯪꯈ꯭ꯔꯦ ꯍꯥꯏꯔꯤ꯫ ꯃꯄꯥꯟꯒꯤ ꯐꯣꯡꯕ ꯄꯥꯎꯆꯦ ꯑꯃꯒꯤ ꯄꯥꯎ ꯑꯃꯅ ꯍꯥꯏ, NSCN IMꯒꯤ ꯁꯦꯅꯤꯌꯔ ꯃꯦꯝꯕꯔ ꯑꯣꯏꯔꯤꯕ ꯏꯁꯇꯔꯟ ꯅꯥꯒꯥꯂꯦꯟꯗꯒꯤ ꯃꯔꯨꯑꯣꯏꯔꯕ ꯃꯦꯝꯕꯔ 22ꯅ ꯌꯨꯅꯤꯐꯤꯀꯦꯁꯟꯗ ꯆꯪꯈꯤꯕꯒ NSCN IM ꯍꯧꯖꯤꯛ ꯑꯔꯨꯕ ꯐꯤꯕꯝꯗ ꯂꯩꯕꯒ ꯂꯣꯏꯅꯅ ꯃꯔꯥꯏ ꯆꯠꯊꯔꯛꯀꯗꯧꯔꯤ꯫ ꯃꯦꯝꯕꯔ 22 ꯑꯁꯤꯒꯤ ꯃꯅꯨꯡꯗ 15ꯗꯤ ꯄꯣꯂꯤꯇꯤꯀꯦꯜ ꯁꯦꯛꯁꯟꯒꯤ ꯃꯔꯨꯑꯣꯏꯕ ꯃꯦꯝꯕꯔꯅꯤ, ꯑꯗꯨꯒ ꯂꯦꯝꯍꯧꯔꯤꯕ ꯇꯔꯦꯠꯅ ꯑꯥꯔꯃꯗ ꯋꯤꯡꯒꯤ ꯃꯔꯨꯑꯣꯏꯕ ꯃꯦꯝꯕꯔꯁꯤꯡꯅꯤ ꯍꯥꯏꯔꯤ꯫ ꯄꯟꯕ ꯌꯥꯏ, ꯊꯥ ꯑꯁꯤꯃꯛꯇꯗ NSCN IMꯒꯤ ꯈ꯭ꯋꯥꯏꯗꯒꯤ ꯃꯔꯨꯑꯣꯏꯔꯤꯕ ꯀꯤꯂꯣ ꯀꯤꯂꯣꯟꯁꯔ, ꯍꯣꯝ ꯃꯤꯅꯤꯁꯇꯔꯁꯨ ꯑꯣꯏꯔꯤꯕ, ꯅꯦꯒꯣꯁꯤꯌꯦꯁꯟ ꯇꯤꯝꯒꯤ ꯍꯧꯖꯤꯛ ꯍꯧꯖꯤꯛ ꯃꯔꯨꯑꯣꯏꯕ ꯃꯦꯝꯕꯔ ꯑꯣꯏꯔꯤꯕ ꯍꯣꯀꯕꯤ ꯌꯦꯏꯊꯧꯃꯤꯅ ꯅꯥꯒꯥꯂꯦꯟꯗ ꯕꯦꯁ ꯇꯧꯕ ꯅꯥꯒꯥ ꯅꯦꯁꯅꯦꯜ ꯄꯣꯂꯤꯇꯤꯀꯦꯜ ꯒ꯭ꯔꯨꯞ, NNPGꯗ ꯆꯨꯡꯁꯤꯟꯈꯤꯕ ꯂꯩꯈ꯭ꯔꯕꯅꯦ꯫ ꯑꯃꯔꯣꯝꯗ, ꯍꯧꯖꯤꯛ ꯆꯠꯊꯔꯤꯕ ꯄꯤꯁ ꯑꯦꯀꯣꯔꯗ ꯑꯁꯤ ꯁꯥꯟꯇꯤ ꯑꯣꯏꯅ ꯂꯣꯏꯁꯤꯟꯅꯕ ꯑꯃꯗꯤ ꯅꯥꯒꯥꯒꯤ ꯑꯄꯥꯝꯕꯁꯤꯡ ꯊꯨꯡꯍꯟꯅꯕ ꯁꯦꯅꯥꯄꯇꯤꯗ ꯃꯤꯌꯥꯝꯅ ꯉꯔꯥꯡ ꯅꯨꯃꯤꯗꯥꯡ ꯃꯩꯔꯥꯒꯤ ꯈꯣꯡꯆꯠ ꯑꯃ ꯆꯠꯈ꯭ꯔꯦ꯫ ꯈꯣꯡꯆꯠ ꯑꯁꯤ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟꯒ ꯂꯣꯏꯅꯅ ꯇꯣꯉꯥꯟ ꯇꯣꯉꯥꯟꯕ ꯐꯨꯔꯨꯞꯀꯤ ꯃꯍꯩꯔꯣꯏ ꯂꯨꯞꯁꯤꯡꯒ ꯈꯨꯠꯁꯝꯅꯗꯨꯅ ꯁꯦꯅꯥꯄꯇꯤꯒꯤ ꯍꯦꯗꯀ꯭ꯋꯥꯔꯇꯔꯗ ꯀꯦꯟꯗꯜ ꯄꯥꯏꯗꯨꯅ ꯆꯠꯈꯤꯕꯅꯤ ꯍꯥꯏꯔꯤ꯫ ꯃꯈꯥ ꯇꯥꯕ ꯄꯥꯎ ꯉꯥꯏꯃꯤꯟꯅꯁꯤ ꯃꯌꯥꯝ꯫